ꯃꯨꯟꯅ ꯇꯥꯎ, ꯇꯥꯅꯤꯡꯗ꯭ꯔꯗꯤ ꯊꯣꯛꯈ꯭ꯔꯣ꯫ ꯉꯁꯤꯒꯤ ꯚꯤꯗꯤꯑꯣ ꯑꯁꯤ ꯃꯤ ꯄꯨꯝꯅꯃꯛꯀꯤ ꯅꯠꯇꯦ꯫ ꯑꯅꯧꯕ ꯆꯍꯤꯅ ꯂꯥꯛꯄꯗ ꯑꯩꯈꯣꯏ ꯄꯨꯝꯅꯃꯛ ꯑꯍꯣꯡꯕ ꯑꯣꯏꯍꯟꯅꯕ ꯏꯁꯣꯔꯗ ꯊꯧꯅꯤꯖꯩ꯫ ꯋꯥꯈꯜ ꯊꯧꯒꯠꯄꯤꯌꯨ, ꯄꯥꯡꯒꯜ ꯊꯧꯅꯥ ꯍꯥꯞꯄꯤꯌꯨ, ꯏꯪ ꯆꯤꯛꯄ ꯄꯨꯟꯁꯤꯗ ꯂꯥꯛꯍꯟꯕꯤꯌꯨ꯫ ꯀꯔꯤꯒꯨꯝꯕ ꯑꯃ ꯇꯧꯗꯅ ꯏꯁꯥꯃꯛꯀꯤ ꯑꯁꯣꯏꯕꯁꯤꯡ ꯆꯨꯝꯊꯣꯛꯇ꯭ꯔꯕꯁꯨ, ꯏꯁꯣꯔꯗ ꯅꯤꯖꯩ, ꯐꯠꯇꯕ ꯄꯨꯝꯕ ꯑꯐꯕ ꯑꯣꯏꯔꯛꯄ꯫ ꯀꯔꯤꯒꯨꯝꯕ ꯅꯪꯅ ꯆꯍꯤ ꯈꯨꯗꯤꯡꯒꯤ ꯑꯁꯨꯝꯅ ꯇꯧꯔꯛꯂꯕꯗꯤ, ꯚꯤꯗꯤꯑꯣꯁꯤ ꯅꯪꯅ ꯇꯥꯕꯗ ꯍꯩꯅꯗꯕ ꯄꯣꯛꯍꯟꯕ ꯌꯥꯏ꯫ ꯃꯔꯝꯗꯤ ꯚꯤꯗꯤꯑꯣꯁꯤꯗ ꯑꯃꯝꯕꯗ ꯊꯥꯖꯕ ꯀꯔꯤꯒꯨꯝꯕ ꯖꯥꯗꯨ ꯑꯃ ꯑꯣꯏꯕꯒꯤ ꯋꯥ ꯍꯥꯏꯔꯣꯏ꯫ ꯑꯇꯣꯞꯄꯕꯨ ꯌꯦꯡꯂꯒ ꯃꯍꯥꯛ ꯃꯤ ꯑꯣꯏꯈ꯭ꯔꯦ, ꯑꯩ ꯀꯔꯤꯒꯤ ꯑꯣꯏꯗ꯭ꯔꯤꯕꯅꯣ? ꯅꯁꯥꯅ ꯅꯁꯥꯃꯛꯄꯨ ꯅꯝꯊꯖꯩ꯫ ꯑꯇꯣꯞꯄꯕꯨ ꯌꯦꯡꯗꯨꯅ ꯂꯩꯔꯕꯗꯤ ꯑꯩꯈꯣꯏ ꯀꯩꯗꯧꯅꯨꯡꯗ ꯑꯍꯣꯡꯕ ꯄꯨꯔꯛꯄ ꯑꯣꯏꯊꯣꯛꯇꯦ꯫ ꯀꯔꯤꯒꯨꯝꯕ ꯅꯪꯅ ꯚꯤꯗꯤꯑꯣ ꯑꯁꯤꯕꯨ ꯃꯄꯨꯡ ꯐꯥꯅ ꯌꯦꯡꯂꯕꯗꯤ, ꯅꯪꯅ ꯅꯁꯥꯃꯛꯄꯨ ꯃꯥꯏ ꯄꯥꯛꯄꯗ ꯀꯨꯏꯅ ꯊꯤꯡꯗꯨꯅ ꯂꯩꯕ ꯉꯝꯂꯔꯣꯏ꯫ ꯑꯩꯅ ꯍꯟꯖꯤꯟ ꯍꯟꯖꯤꯟ ꯍꯥꯏꯔꯤ, ꯀꯔꯤꯒꯨꯝꯕ ꯅꯁꯥꯃꯛꯄꯨ ꯍꯣꯡꯗꯣꯛꯄ ꯃꯔꯨ ꯑꯣꯏꯗꯦ ꯈꯜꯂꯒꯗꯤ, ꯚꯤꯗꯤꯑꯣ ꯑꯁꯤꯕꯨ ꯆꯤꯡꯅꯕ ꯂꯩꯇꯅ ꯊꯥꯗꯣꯛꯅꯤꯡꯕ ꯃꯇꯝꯗ ꯊꯥꯗꯣꯛꯈꯣ꯫ ꯅꯁꯥꯃꯛꯄꯨ ꯈꯖꯤꯛꯇꯪ ꯑꯣꯏꯔꯕꯁꯨ ꯍꯣꯡꯗꯣꯛꯄ ꯄꯥꯝꯂꯕꯗꯤ, ꯉꯁꯤꯒꯤ ꯋꯥꯔꯤꯁꯤꯗ ꯋꯥꯍꯪ 10ꯈꯛ ꯌꯥꯎꯔꯤ꯫ ꯑꯅꯧꯕ ꯆꯍꯤ ꯆꯪꯂꯛꯄꯒ ꯂꯣꯏꯅꯅ ꯋꯥꯍꯪ 10ꯁꯤ ꯅꯁꯥꯃꯛꯇ ꯍꯪꯕ ꯌꯥꯝꯅ ꯃꯔꯨ ꯑꯣꯏ꯫ ꯁꯤꯅ ꯅꯪꯕꯨ ꯆꯤꯡꯅꯕ ꯂꯩꯇꯅ ꯅꯝꯐꯨꯗ ꯃꯥꯏ ꯄꯥꯛꯄ ꯃꯤ ꯑꯃ ꯑꯣꯏꯍꯟꯒꯅꯤ꯫ ꯃꯔꯝꯗꯤ ꯃꯥꯏ ꯄꯥꯛꯄ ꯃꯄꯥꯟꯗ ꯂꯩꯇꯦ, ꯅꯪꯒꯤ ꯃꯅꯨꯡꯗ ꯂꯩ꯫ ꯃꯇꯝ ꯑꯃꯗ ꯑꯩꯅ ꯈꯜꯂꯝꯃꯤ, ꯑꯩꯒꯤ ꯄꯨꯟꯁꯤ ꯌꯥꯝꯅ ꯅꯨꯡꯉꯥꯏꯔꯤ꯫ ꯇꯁꯦꯡꯅ ꯑꯩꯒꯤ ꯄꯨꯟꯁꯤ ꯃꯇꯝꯗꯨꯗ ꯀꯟꯐ꯭ꯌꯨꯖꯟ, ꯆꯌꯦꯠꯅꯕ ꯄꯨꯟꯁꯤ ꯑꯃꯗ ꯍꯤꯡꯂꯤꯕ ꯑꯣꯏꯔꯝꯃꯤ꯫ ꯑꯅꯧꯕ ꯆꯍꯤꯅ ꯂꯥꯛꯄ ꯑꯩꯈꯣꯏꯒꯤ ꯑꯅꯧꯕ ꯈꯨꯗꯣꯡꯆꯥꯕ ꯑꯃꯅꯤ꯫ ꯑꯅꯧꯕ ꯆꯍꯤ, ꯑꯅꯧꯕ ꯇꯥꯔꯤꯛ ꯑꯃ ꯄꯨꯔꯛꯄꯇ ꯅꯠꯇꯅ ꯑꯩꯈꯣꯏꯒꯤ ꯑꯅꯧꯕ ꯄꯥꯡꯒꯜ ꯂꯧꯁꯤꯡ ꯄꯨꯔꯒ ꯂꯥꯛꯏ꯫ ꯍꯧꯈꯤꯕ ꯆꯍꯤꯗ ꯁꯣꯏꯈꯤꯕ, ꯉꯝꯃꯔꯣꯏ ꯈꯟꯈꯤꯕ ꯊꯕꯛꯁꯤꯡꯕꯨ ꯄꯥꯡꯒꯜꯗ ꯑꯣꯟꯊꯣꯛꯂꯒ ꯃꯥꯏ ꯄꯥꯛꯄꯒꯤ ꯂꯝꯕꯤꯗ ꯆꯠꯃꯤꯟꯅꯔꯁꯤ꯫ ꯏꯁꯥꯃꯛꯇ ꯊꯥꯖꯕ ꯊꯝꯂꯁꯤ꯫ ꯍꯧꯈꯤꯕ ꯄꯨꯟꯁꯤꯗ ꯐꯠꯇꯕ ꯂꯝꯆꯠꯁꯤꯡꯕꯨ ꯀꯥꯎꯊꯣꯛꯂꯒ ꯂꯥꯛꯀꯗꯕ ꯄꯨꯟꯁꯤꯕꯨ ꯈꯨꯗꯣꯡꯆꯥꯕ ꯑꯃ ꯑꯣꯏꯅ ꯂꯧꯔꯁꯤ꯫ ꯍꯟꯗꯛꯀꯤ ꯆꯍꯤꯁꯤꯗ ꯎꯠꯂꯁꯤ, ꯑꯩ ꯀꯅꯥꯗꯒꯤꯁꯨ ꯑꯋꯥꯠꯄ ꯑꯃ ꯅꯠꯇꯦ꯫ Happy New Year! ꯑꯅꯧꯕ ꯑꯌꯨꯛ ꯈꯨꯗꯤꯡ ꯑꯅꯧꯕ ꯈꯨꯗꯣꯡꯆꯥꯕꯅꯤ꯫ ꯀꯔꯤꯒꯨꯝꯕ ꯊꯕꯛ ꯑꯃ ꯍꯧꯕ ꯑꯅꯧꯕ ꯄꯨꯟꯁꯤꯒꯤ ꯃꯥꯏ ꯄꯥꯛꯄ ꯂꯝꯕꯤꯅꯤ꯫ ꯍꯟꯗꯛꯀꯤ ꯆꯍꯤꯁꯤ ꯑꯅꯧꯕ ꯍꯩꯅꯕꯤ ꯑꯃꯅ ꯍꯩꯅꯕꯤ ꯁꯦꯝꯂꯁꯤ꯫ ꯑꯅꯧꯕ ꯆꯍꯤꯅ ꯍꯥꯏ, ꯀꯤꯒꯅꯨ, ꯂꯦꯞꯀꯅꯨ꯫ ꯅꯪꯅ ꯄꯥꯝꯂꯤꯕ ꯄꯥꯟꯗꯝꯗꯨꯒꯤꯗꯃꯛ ꯈꯣꯡꯊꯥꯡ ꯊꯥꯡꯖꯤꯜꯂꯨ꯫ ꯃꯥꯏ ꯄꯥꯛꯄ ꯃꯁꯥꯅ ꯂꯥꯛꯆꯒꯅꯤ꯫ ꯑꯗꯨꯕꯨ ꯋꯥꯐꯝ ꯑꯃꯅ, ꯋꯥꯈꯜ ꯄꯤꯛꯄ ꯃꯤꯁꯤꯡꯒꯤ ꯑꯅꯧꯕ ꯃꯍꯥꯛꯀꯤ ꯄꯨꯟꯁꯤꯗ ꯑꯆꯨꯝꯕꯁꯤꯡꯕꯨ ꯂꯣꯠꯁꯤꯟꯕꯒꯤ ꯉꯥꯏꯍꯥꯛꯀꯤ ꯑꯣꯏꯅ ꯂꯥꯛꯏ꯫ ꯃꯤ ꯃꯁꯤꯡ ꯂꯩꯇꯅ ꯑꯅꯧꯕ ꯆꯍꯤꯅ ꯂꯥꯛꯄꯗ ꯅꯨꯡꯉꯥꯏ ꯌꯥꯏꯐꯕ, ꯏꯪ ꯆꯤꯛꯄ, ꯍꯔꯥꯎꯕ ꯀꯌꯥ ꯊꯨꯡꯂꯔꯦ ꯈꯜꯂꯤ꯫ ꯑꯗꯨꯕꯨ ꯇꯥꯡ 1ꯒꯤ ꯃꯇꯨꯡꯗ ꯃꯍꯥꯛꯀꯤ ꯍꯥꯟꯅꯒꯤ ꯄꯨꯟꯁꯤꯗ ꯑꯃꯨꯛ ꯍꯜꯂꯛꯄ ꯃꯊꯧ ꯇꯥꯏ꯫ ꯀꯔꯤꯁꯨ ꯑꯍꯣꯡꯕ ꯂꯩꯇꯦ, ꯉꯥꯏꯍꯥꯛꯀꯤ ꯅꯨꯡꯉꯥꯏꯕ ꯄꯦꯟꯊꯣꯛꯄ ꯅꯠꯇꯅ꯫ ꯊꯧꯒꯠꯂꯝꯕ ꯋꯥꯈꯜ ꯄꯨꯝꯕ ꯑꯃꯨꯛ ꯄꯤꯛꯊꯔꯛꯏ꯫ ꯃꯇꯥꯡꯁꯤꯗ ꯋꯥꯍꯪꯗꯤ, ꯃꯇꯥꯡ ꯑꯃꯒꯤ ꯃꯇꯨꯡꯗ ꯍꯥꯟꯅꯒꯤ ꯄꯨꯟꯁꯤꯗ ꯀꯔꯤ ꯃꯔꯝꯒꯤ ꯑꯃꯨꯛ ꯍꯟꯖꯤꯜꯂꯛꯂꯤꯕꯅꯣ? ꯋꯥꯈꯜ ꯊꯧꯒꯠꯂꯝꯕ ꯄꯨꯝꯕ ꯀꯔꯤꯒꯤ ꯃꯥꯡꯊꯈ꯭ꯔꯤꯕꯅꯣ? ꯆꯌꯦꯠꯅꯕ ꯄꯨꯟꯁꯤꯗ ꯀꯔꯤꯒꯤ ꯑꯃꯨꯛ ꯂꯥꯛꯂꯤꯕꯅꯣ? ꯑꯁꯣꯏꯕ ꯑꯅꯧꯕ ꯆꯍꯤꯅ ꯂꯥꯛꯄꯗ ꯅꯠꯇꯦ, ꯁꯣꯏꯔꯤꯕꯗꯤ ꯑꯩꯈꯣꯏ ꯏꯁꯥꯒꯤ ꯋꯥꯈꯜꯅꯅꯤ꯫ ꯅꯪꯅ ꯑꯩꯅ ꯍꯥꯏꯔꯤꯕ ꯉꯥꯏꯍꯥꯛꯀꯤ ꯅꯨꯡꯉꯥꯏꯕ, ꯑꯁꯦꯡꯕꯗꯒꯤ ꯆꯦꯟꯕ ꯋꯥꯈꯜꯁꯤꯕꯨ ꯉꯁꯤꯒꯤ ꯑꯅꯧꯕ ꯆꯍꯤ ꯇꯥꯔꯤꯛ 1ꯁꯤꯗ ꯃꯌꯦꯛ ꯁꯦꯡꯅ ꯈꯪꯕ ꯉꯝꯂꯕꯗꯤ, ꯆꯍꯤ ꯆꯨꯞꯄꯁꯤꯃ ꯑꯁꯦꯡꯕ ꯄꯨꯟꯁꯤꯗ ꯅꯪꯅ ꯅꯨꯡꯉꯥꯏꯕ ꯄꯥꯝꯂꯤꯕ ꯅꯨꯡꯉꯥꯏ ꯌꯥꯏꯐꯕ ꯄꯨꯟꯁꯤꯗꯨ ꯍꯤꯡꯕ ꯉꯝꯒꯅꯤ꯫ ꯆꯍꯤꯁꯤꯅ ꯂꯣꯏꯔꯛꯄꯗ ꯅꯪꯅ ꯅꯁꯥꯃꯛꯇ ꯑꯍꯣꯡꯕ ꯑꯃ ꯁꯣꯏꯗꯅ ꯄꯨꯔꯛꯄ ꯉꯝꯒꯅꯤ꯫ ꯆꯥꯛ ꯆꯥꯕ, ꯄꯥꯔꯇꯤ, ꯀꯣꯏꯕ ꯄꯨꯝꯅꯃꯛ ꯇꯧꯔꯨꯆꯣ꯫ ꯑꯗꯨꯕꯨ ꯃꯤꯅꯤꯠ 10 ꯈꯛꯇꯪ ꯅꯁꯥꯃꯛꯄꯨ ꯂꯦꯞꯍꯜꯂꯒ, ꯆꯍꯤꯁꯤꯅ ꯍꯧꯕꯗ ꯚꯤꯗꯤꯑꯣꯁꯤꯅ ꯍꯥꯟꯅ ꯃꯔꯨ ꯑꯣꯏ ꯍꯥꯏꯕ ꯈꯪꯂꯒ, ꯚꯤꯗꯤꯑꯣꯁꯤꯗ ꯍꯥꯏꯔꯤꯕ ꯋꯥꯁꯤꯡꯕꯨ ꯃꯨꯟꯅ ꯇꯥꯔꯒ ꯆꯠꯂꯨꯆꯣ꯫ ꯚꯤꯗꯤꯑꯣꯁꯤ ꯁꯦꯝꯂꯛꯏꯕ ꯑꯩ ꯏꯁꯥꯃꯛꯁꯨ ꯆꯠꯀꯗꯕꯅꯤ꯫ ꯑꯍꯥꯟꯕꯗ ꯄꯨꯟꯁꯤ ꯍꯤꯡꯕ ꯀꯅꯥꯅꯁꯨ ꯁꯤꯒꯤ ꯃꯔꯝꯗ ꯋꯥꯔꯤ ꯁꯨꯅꯕ ꯄꯥꯝꯗꯦ, ꯇꯥꯅꯤꯡꯗꯦ꯫ ꯑꯌꯥꯝꯕ ꯃꯤꯁꯤꯡ ꯄꯨꯝꯅꯃꯛꯇꯒꯤ ꯑꯆꯧꯕ ꯄꯨꯟꯁꯤꯒꯤ ꯂꯥꯟ ꯀꯔꯤꯅꯣ? ꯁꯦꯜ ꯇꯥꯟꯕ, ꯊꯕꯛ ꯐꯪꯕ, ꯃꯍꯥꯛꯀꯤ ꯃꯆꯥ ꯃꯁꯨꯕꯨ ꯃꯄꯨꯡ ꯐꯥꯅ ꯃꯍꯩ ꯃꯁꯤꯡ ꯑꯃꯗꯤ ꯈꯨꯗꯣꯡꯆꯥꯕꯁꯤꯡ ꯐꯪꯍꯟꯕꯅꯤ꯫ ꯁꯤꯒꯤ ꯂꯥꯟꯁꯤꯅ ꯂꯣꯏꯗ꯭ꯔꯤ ꯐꯥꯎꯕ ꯋꯥꯈꯜꯗ, ꯍꯛꯆꯥꯡꯗ ꯅꯨꯡꯉꯥꯏꯕ ꯍꯥꯏꯕꯗꯨ ꯅꯤꯡꯇꯝꯅ ꯐꯪꯂꯦ ꯍꯥꯏꯕ ꯀꯅꯥꯅꯁꯨ ꯉꯝꯗꯦ꯫ ꯑꯗꯨ ꯑꯣꯏꯔꯗꯤ ꯀꯔꯤ? ꯁꯤ ꯄꯨꯝꯅꯃꯛꯁꯤ ꯊꯥꯗꯣꯛꯂꯁꯤ ꯍꯥꯏꯔꯣ? ꯑꯣꯏꯔꯣꯏꯗꯕ ꯋꯥꯅꯤ꯫ ꯃꯤꯀꯨꯞ ꯈꯨꯗꯤꯡꯒꯤ ꯆꯤꯟꯇꯥ, ꯀꯔꯤꯒꯨꯝꯕ ꯑꯃ ꯑꯣꯏꯔꯛꯀꯗꯕꯒꯤ ꯁꯦꯝ ꯁꯥꯕꯅ ꯋꯥꯈꯜꯕꯨ, ꯅꯪꯕꯨ ꯃꯇꯝ ꯄꯨꯝꯕꯗ ꯃꯤꯠ ꯄꯥꯡꯍꯜꯂꯒ ꯊꯝꯃꯤ꯫ ꯋꯥꯈꯜꯕꯨ ꯃꯌꯦꯛ ꯁꯦꯡꯍꯜꯂꯤ, ꯑꯆꯨꯝ ꯑꯔꯥꯟ ꯃꯁꯛ ꯈꯪꯍꯜꯂꯤ꯫ ꯅꯨꯡꯇꯤꯒꯤ ꯋꯥꯈꯜꯗ ꯀꯔꯤꯒꯨꯝꯕ ꯑꯐꯕ ꯅꯠꯇ꯭ꯔꯒ ꯐꯠꯇꯕ ꯈꯔ ꯍꯥꯞꯆꯤꯜꯂꯤ꯫ ꯑꯗꯨꯕꯨ ꯉꯥꯏꯈꯣ, ꯋꯥꯔꯤꯁꯤꯒ ꯂꯣꯏꯗ꯭ꯔꯤ꯫ ꯄꯨꯟꯁꯤꯗ ꯅꯪꯅ ꯈꯜꯂꯤꯕꯁꯤꯡꯗꯨ ꯐꯪꯂꯦ꯫ ꯅꯪꯒꯤ ꯂꯧꯁꯤꯡꯅ ꯄꯥꯡꯒꯜꯅ ꯇꯥꯜꯂꯒ ꯐꯪꯂꯦ꯫ ꯅꯪꯒꯤ ꯅꯥꯛꯇ ꯌꯨꯝ ꯑꯆꯧꯕ, ꯒꯥꯔꯤ, ꯁ꯭ꯃꯥꯔꯠꯐꯣꯟ, ꯅꯨꯄꯤꯅ ꯃꯍꯥꯛꯀꯤ ꯑꯄꯥꯝꯕ ꯅꯨꯄꯥ, ꯅꯨꯄꯥꯅ ꯃꯍꯥꯛꯀꯤ ꯑꯄꯥꯝꯕ ꯅꯨꯄꯤ꯫ ꯅꯪꯅ ꯄꯥꯝꯂꯤꯕꯁꯤꯡꯗꯨ ꯅꯪꯒꯤ ꯄꯨꯟꯁꯤꯗ ꯐꯪꯂꯕ ꯃꯇꯝꯗ, ꯅꯪꯅ ꯈꯜꯂꯤꯕ ꯃꯄꯨꯡ ꯐꯥꯕ ꯄꯨꯟꯁꯤꯗꯨ ꯀꯔꯤꯒꯤ ꯃꯇꯝ ꯈꯔꯒꯤ ꯃꯇꯨꯡꯗ ꯑꯃꯨꯛ ꯑꯋꯥꯠꯄ ꯑꯃ ꯑꯣꯏꯅ ꯈꯜꯂꯛꯏ? ꯀꯔꯤ ꯃꯔꯝꯒꯤꯅꯣ? ꯄꯨꯟꯁꯤꯗ ꯁꯨꯞꯅꯇꯒꯤ ꯁꯥꯟꯅꯐꯝ ꯐꯤꯜꯗ ꯍꯣꯡꯗꯣꯛꯄ, ꯑꯃꯟꯕ ꯌꯨꯝꯗ ꯂꯩꯔꯝꯕꯗꯒꯤ ꯑꯅꯧꯕ ꯐꯖꯕ ꯌꯨꯝꯗ ꯂꯩꯔꯛꯄ, ꯀꯤꯄꯦꯗ ꯐꯣꯟ ꯄꯥꯏꯔꯝꯕꯗꯒꯤ ꯁ꯭ꯃꯥꯔꯠ ꯐꯣꯟ ꯅꯠꯇ꯭ꯔꯒ ꯑꯥꯏꯐꯣꯟ ꯄꯥꯏꯔꯛꯄ, ꯁꯥꯏꯀꯜ ꯊꯧꯔꯝꯕꯗꯒꯤ ꯕꯥꯏꯛ ꯊꯧꯔꯛꯄꯅ ꯅꯪꯒꯤ ꯄꯨꯟꯁꯤꯒꯤ ꯂꯥꯟꯐꯝꯗꯤ ꯍꯣꯡꯗꯣꯛꯄ ꯉꯝꯂꯛꯇꯦ꯫ ꯀꯩꯔꯣꯜ ꯂꯩꯀꯥꯏ, ꯃꯔꯤ ꯃꯇꯥꯁꯤꯡꯒꯤ ꯆꯤꯟ, ꯃꯈꯣꯏꯅ ꯉꯥꯡꯅꯤꯡꯕ ꯉꯥꯡꯕꯗ ꯊꯤꯡꯕ ꯉꯝꯗꯦ꯫ ꯄꯨꯟꯁꯤꯒꯤ ꯉꯥꯏꯍꯥꯛꯀꯤ ꯅꯨꯡꯉꯥꯏꯕꯗ ꯂꯨꯞꯂꯒ ꯄꯨꯟꯁꯤꯗ ꯑꯁꯦꯡꯕ ꯅꯨꯡꯉꯥꯏꯕ ꯀꯔꯤꯅꯣ ꯃꯁꯛ ꯈꯪꯕ ꯉꯝꯗ꯭ꯔꯕꯗꯤ ꯍꯤꯡꯕꯗ ꯌꯥꯝꯅ ꯋꯥꯏ, ꯃꯥꯏ ꯄꯥꯛꯄ ꯉꯝꯗꯦ, ꯑꯇꯣꯞꯄꯅ ꯃꯥꯏ ꯄꯥꯛꯄ ꯎꯔꯕꯁꯨ, ꯃꯥꯏ ꯄꯥꯛꯄ ꯑꯇꯣꯞꯄꯒꯤꯅꯤ, ꯑꯩꯒꯤ ꯅꯠꯇꯦ ꯍꯥꯏꯅ ꯄꯨꯟꯁꯤ ꯍꯤꯡꯉꯤ꯫ ꯑꯗꯨꯕꯨ ꯑꯁꯤꯒꯨꯝꯕ ꯑꯁꯦꯡꯕꯁꯤ ꯉꯥꯏꯍꯥꯛꯀꯤ ꯅꯨꯡꯉꯥꯏꯕꯅ ꯄꯨꯟꯁꯤꯅꯤ ꯈꯟꯕ ꯃꯤꯁꯤꯡꯅ ꯇꯥꯅꯤꯡꯗꯦ꯫ ꯑꯁꯦꯡꯕꯗꯤ ꯄꯨꯟꯁꯤ ꯀꯩꯗꯧꯅꯨꯡꯗ ꯏꯂꯥꯏ ꯂꯥꯏꯕ ꯅꯠꯇꯦ꯫ ꯃꯤ ꯈꯨꯗꯤꯡꯃꯛꯀꯤ ꯄꯨꯟꯁꯤꯗ ꯃꯁꯥ ꯃꯁꯥꯒꯤ ꯑꯣꯏꯕ ꯄꯨꯟꯁꯤꯒꯤ ꯊꯧꯗꯣꯛ, ꯃꯤꯠꯇ ꯎꯔꯛꯄ, ꯑꯆꯨꯝ ꯑꯔꯥꯟ ꯀꯔꯤꯅꯣ ꯈꯪꯂꯛꯄ, ꯀꯔꯤꯒꯨꯝꯕ ꯑꯃ ꯇꯧꯔꯨꯕꯗꯒꯤ, ꯊꯦꯡꯅꯔꯨꯕꯗꯒꯤ ꯃꯍꯥꯛꯀꯤ ꯄꯨꯟꯁꯤꯗ ꯃꯨꯠꯄ ꯅꯥꯏꯗꯕ ꯃꯃꯤ ꯇꯥꯈꯤꯕ, ꯋꯥꯈꯜꯗ ꯅꯤꯡꯁꯤꯡꯗꯨꯅ ꯂꯩꯈꯤꯕ ꯊꯧꯗꯣꯛ ꯍꯥꯏꯕꯗꯤ, ꯏꯪꯂꯤꯁꯇ ꯁꯤꯕꯨ ꯁꯝꯅ ꯑꯦꯛꯁꯄꯤꯔꯤꯌꯦꯟꯁ ꯍꯥꯏꯅꯩ꯫ ꯃꯤ ꯈꯨꯗꯤꯡꯃꯛꯀꯤ ꯑꯦꯛꯁꯄꯤꯔꯤꯌꯦꯟꯁ ꯇꯣꯉꯥꯟ ꯇꯣꯉꯥꯜꯂꯤ꯫ ꯃꯔꯝꯁꯤꯅ ꯃꯤꯑꯣꯏꯕꯒꯤ ꯋꯥꯈꯜ ꯌꯥꯝꯅ ꯂꯨꯏ, ꯀꯣꯝꯄ꯭ꯂꯦꯛꯁ ꯑꯣꯏ ꯍꯥꯏꯅꯔꯤꯕꯅꯤ꯫ ꯄꯨꯟꯁꯤꯗ ꯊꯦꯡꯅꯔꯛꯄ ꯑꯦꯛꯁꯄꯤꯔꯤꯌꯦꯟꯁꯁꯤꯡꯅ ꯄꯨꯟꯁꯤꯕꯨ ꯍꯤꯡꯕꯒꯤ ꯑꯁꯦꯡꯕ ꯑꯔꯊ, ꯋꯥꯍꯟꯊꯣꯛ ꯎꯍꯜꯂꯤ꯫ ꯚꯤꯗꯤꯑꯣ ꯑꯁꯤ ꯁꯤ ꯐꯥꯎꯕ ꯌꯦꯡꯂꯕꯗꯤ ꯅꯪ ꯅꯁꯥꯃꯛꯇ ꯋꯥꯍꯪ ꯑꯃ ꯁꯣꯏꯗꯅ ꯍꯪꯉꯨ꯫ ꯀꯔꯤꯒꯨꯝꯕ ꯃꯇꯝꯗ ꯅꯪꯅ ꯄꯨꯟꯁꯤ ꯏꯂꯥꯏ ꯂꯥꯏ ꯍꯥꯏ, ꯅꯠꯇ꯭ꯔꯒ ꯑꯇꯣꯞꯄ ꯀꯅꯥ ꯑꯃꯅ ꯍꯥꯏ, ꯁꯤ ꯅꯪꯅ ꯌꯥꯅꯤꯡꯕ꯭ꯔꯥ? ꯄꯨꯟꯁꯤꯗ ꯃꯇꯝ ꯄꯨꯝꯕꯗ ꯉꯥꯏꯍꯥꯛꯀꯤ ꯅꯨꯡꯉꯥꯏꯕꯗ ꯄꯨꯟꯁꯤ ꯍꯤꯡꯕ ꯌꯥꯕ꯭ꯔꯥ? ꯅꯤꯁꯥ ꯆꯥꯕ ꯌꯥꯕ꯭ꯔꯥ? ꯅꯠꯇ꯭ꯔꯒ ꯑꯋꯥꯕꯁꯤꯡꯕꯨ ꯅꯪꯅ ꯃꯥꯌꯣꯛꯅꯐꯝ ꯊꯣꯛꯄ꯭ꯔꯥ? ꯑꯋꯥꯕꯁꯤꯡ ꯃꯥꯌꯣꯛꯅꯔꯕꯗꯤ ꯅꯪꯅ ꯄꯨꯟꯁꯤꯗ ꯀꯔꯝꯅ ꯅꯨꯡꯉꯥꯏꯕ ꯐꯪꯉꯤ? ꯋꯥꯍꯪꯁꯤ ꯅꯁꯥꯃꯛꯇ ꯁꯣꯏꯗꯅ ꯍꯪꯉꯨ꯫ ꯀꯔꯤꯒꯨꯝꯕ ꯍꯪꯂꯤꯕ ꯋꯥꯍꯪꯁꯤꯅ ꯅꯪꯕꯨ ꯍꯩꯅꯗꯕ ꯄꯣꯛꯍꯜꯂꯕꯗꯤ, ꯋꯥꯔꯤꯁꯤ ꯅꯪꯅ ꯁꯣꯏꯗꯅ ꯇꯥꯐꯝ ꯊꯣꯛꯏ꯫ ꯑꯁꯦꯡꯕ ꯄꯨꯟꯁꯤꯒꯤ ꯂꯥꯟ ꯁꯦꯜ ꯊꯨꯝ ꯋꯥꯠꯄꯗ ꯅꯠꯇꯦ꯫ ꯄꯨꯟꯁꯤꯒꯤ ꯂꯥꯟ ꯅꯪꯒꯤ ꯃꯊꯧ ꯇꯥꯕ ꯄꯨꯝꯕ ꯐꯪꯂꯕꯒꯤ ꯇꯨꯡꯗ ꯍꯧꯔꯛꯏ꯫ ꯁꯦꯜ ꯊꯨꯝ ꯋꯥꯠꯇꯅ ꯂꯩꯔꯦ, ꯆꯥꯅꯤꯡꯕ ꯆꯥꯔꯦ, ꯌꯨꯝ ꯆꯦꯛꯁꯤꯟꯅ ꯁꯥꯔꯦ, ꯁꯦꯠꯅꯤꯡꯕ ꯁꯦꯠꯂꯦ꯫ ꯃꯄꯥꯟꯂꯣꯝꯗ ꯑꯇꯣꯞꯄꯅ ꯅꯪꯒꯤ ꯄꯨꯟꯁꯤ ꯌꯥꯝꯅ ꯅꯨꯡꯉꯥꯏꯕ, ꯄꯔꯐꯦꯛ ꯂꯥꯏꯐ ꯑꯣꯏꯅ ꯎꯔꯤ꯫ ꯑꯗꯨꯕꯨ ꯃꯅꯨꯡꯗ ꯅꯪꯒꯤ ꯃꯔꯨꯑꯣꯏꯕ ꯄꯨꯟꯁꯤꯒꯤ ꯂꯥꯟ ꯍꯧꯔꯦ꯫ ꯃꯤꯍꯧ ꯀꯔꯥꯝꯕ, ꯅꯥꯄꯜ, ꯄꯦꯟꯗꯕ ꯅꯨꯡꯇꯤꯒꯤ ꯍꯦꯟꯒꯠꯂꯛꯂꯤ꯫ ꯋꯥꯈꯜꯁꯤꯡꯁꯤꯅ ꯅꯉꯣꯟꯗ ꯂꯥꯟ ꯇꯥꯔꯛꯏ꯫ ꯅꯪꯒꯤ ꯂꯩꯔꯤꯕ ꯑꯗꯨꯗꯒꯤ ꯍꯦꯟꯅ ꯐꯪꯅꯤꯡꯕꯅ ꯅꯪꯕꯨ ꯑꯋꯥꯕ ꯇꯥꯍꯜꯂꯤ꯫ ꯑꯍꯦꯟꯕ ꯄꯥꯝꯕꯅ ꯅꯪꯕꯨ ꯑꯋꯥꯕ ꯇꯥꯍꯜꯂꯤ꯫ ꯋꯥꯍꯪ ꯍꯪꯂꯛꯏ, "ꯑꯩꯅ ꯄꯨꯟꯁꯤꯗ ꯁꯦꯜ ꯇꯥꯜꯂꯒ ꯀꯔꯤ ꯐꯪꯂꯦ? ꯑꯩ ꯃꯤꯁꯤꯡꯗꯒꯤ ꯑꯍꯦꯟꯕꯔꯥ? ꯑꯩꯒꯤ ꯄꯥꯟꯗꯝ ꯀꯔꯤꯅꯣ? ꯑꯇꯣꯞꯄꯅ ꯑꯩꯒꯤ ꯃꯔꯝꯗ ꯀꯔꯤ ꯈꯜꯂꯤ? ꯑꯩ ꯍꯧꯖꯤꯛꯁꯨ ꯍꯔꯥꯎꯅ ꯂꯩꯇ꯭ꯔꯤꯕ ꯀꯔꯤꯒꯤꯅꯣ?" ꯍꯧꯈꯤꯕ ꯄꯨꯟꯁꯤꯗ ꯅꯪꯅ ꯁꯨꯞꯅꯇꯒꯤ ꯍꯤꯡꯅꯕ ꯍꯣꯠꯅꯔꯝꯃꯤ, ꯑꯗꯨꯕꯨ ꯍꯧꯖꯤꯛ ꯄꯨꯝꯅꯃꯛ ꯐꯪꯂꯕ ꯇꯨꯡꯗ ꯅꯪꯅ ꯅꯁꯥꯃꯛꯀ ꯃꯥꯌꯣꯛꯅꯕ ꯃꯊꯧ ꯇꯥꯔꯤ꯫ ꯁꯤ ꯀꯅꯥꯅꯁꯨ ꯅꯉꯣꯟꯗ ꯄꯨꯟꯁꯤꯗ ꯁꯤꯒꯨꯝꯕ ꯑꯋꯥꯕ ꯁꯔꯨꯛ ꯑꯃ ꯑꯣꯏꯔꯛꯀꯅꯤ ꯍꯥꯏꯕꯒꯤ ꯋꯥꯔꯅꯤꯡ ꯄꯤꯗꯦ꯫ ꯈꯪꯍꯧꯗꯅ ꯊꯦꯡꯅꯔꯛꯏ꯫ ꯃꯐꯝꯁꯤꯗꯒꯤ ꯑꯁꯦꯡꯕ ꯅꯨꯡꯉꯥꯏꯇꯕ ꯄꯨꯟꯁꯤꯗ ꯆꯣꯡꯊꯔꯛꯏ꯫ ꯃꯐꯝꯁꯤꯗꯒꯤ ꯄꯨꯟꯁꯤꯒꯤ ꯆꯌꯦꯠꯅꯕ ꯍꯧꯔꯛꯏ꯫ ꯃꯐꯝꯁꯤꯗꯒꯤ ꯃꯤꯁꯛ ꯑꯃ ꯑꯇꯣꯞꯄꯒ ꯅꯠꯇꯦ, ꯃꯁꯥꯃꯛꯀꯤ ꯋꯥꯈꯜꯒ ꯂꯥꯟ ꯁꯣꯛꯅꯕ ꯍꯧꯔꯛꯏ꯫ ꯄꯨꯟꯁꯤꯗ ꯆꯌꯦꯠꯅꯕꯁꯤꯡ ꯌꯥꯟꯁꯤꯟꯅꯔꯒ ꯃꯌꯦꯛ ꯁꯦꯡꯕ ꯄꯨꯟꯁꯤꯕꯨ ꯎꯕ ꯉꯝꯗꯅ ꯑꯇꯣꯞꯄꯅ ꯍꯥꯏꯕꯗ ꯊꯥꯖꯔꯒ ꯍꯤꯡꯂꯛꯏ꯫ ꯁꯣꯁꯤꯌꯦꯜ ꯃꯦꯗꯤꯌꯥ, ꯏꯟꯇꯔꯅꯦꯠꯀꯤ ꯃꯇꯝꯁꯤꯗ ꯑꯩꯈꯣꯏꯒꯤ ꯄꯨꯟꯁꯤ ꯏꯁꯥꯃꯛꯅ ꯈꯪꯗꯅ ꯌꯥꯝꯅ ꯑꯔꯥꯟꯕꯔꯣꯝꯗ ꯆꯠꯂꯤ꯫ ꯁꯣꯁꯤꯌꯦꯜ ꯃꯦꯗꯤꯌꯥ ꯃꯦꯅꯤꯄꯨꯂꯦꯁꯟꯒꯤ ꯃꯔꯝꯗ ꯚꯤꯗꯤꯑꯣ ꯌꯦꯡꯅꯤꯡꯂꯒꯗꯤ ꯆꯦꯅꯦꯜꯗ ꯌꯥꯎꯕꯅꯤ, ꯗꯤꯁꯀ꯭ꯔꯤꯞꯁꯟꯗꯁꯨ ꯍꯥꯞꯂꯝꯒꯦ, ꯁꯣꯏꯗꯅ ꯌꯦꯡꯉꯨ꯫ ꯃꯤꯁꯛ ꯑꯃꯅ ꯃꯌꯦꯛ ꯁꯦꯡꯕ ꯄꯨꯟꯁꯤꯗ ꯍꯤꯡꯕꯒꯤ ꯃꯍꯨꯠꯇ ꯁꯣꯁꯤꯌꯦꯜ ꯃꯦꯗꯤꯌꯥꯗ ꯎꯕꯕꯨ ꯊꯥꯖꯔꯛꯏ꯫ ꯁꯣꯁꯤꯌꯦꯜ ꯃꯦꯗꯤꯌꯥꯗ ꯀꯅꯥ ꯑꯃ ꯐꯖꯕ ꯃꯤ ꯑꯃꯕꯨ ꯎꯔꯒ ꯆꯥꯡ ꯇꯧꯅꯕ, ꯃꯍꯥꯛꯀꯤ ꯄꯨꯟꯁꯤꯗ ꯂꯩꯔꯤꯕꯗꯨꯒ ꯌꯦꯡꯅꯔꯒ ꯃꯉꯣꯟꯗ ꯋꯥꯠꯅ ꯂꯩꯕ, ꯃꯉꯣꯟꯗꯒꯤ ꯍꯦꯟꯕ ꯃꯤꯁꯤꯡꯒ ꯆꯥꯡ ꯇꯧꯅꯔꯛꯏ꯫ ꯀꯩꯔꯣꯜ ꯂꯩꯀꯥꯏꯅ ꯍꯥꯏꯕꯒꯤ ꯃꯇꯨꯡ ꯏꯟꯅ ꯍꯤꯡꯂꯛꯏ꯫ ꯁꯣꯁꯤꯌꯦꯜ ꯃꯦꯗꯤꯌꯥꯗ ꯇꯧꯔꯤꯕꯗꯨ ꯑꯁꯦꯡꯕꯅꯤ ꯈꯜꯂꯛꯏ꯫ ꯇꯞꯅ ꯇꯞꯅ ꯃꯍꯥꯛꯀꯤ ꯑꯆꯝꯕ, ꯅꯨꯡꯉꯥꯏꯕ, ꯑꯂꯥꯏꯕ, ꯉꯥꯏꯍꯥꯛꯀꯤ ꯅꯨꯡꯉꯥꯏꯕꯅ ꯄꯨꯟꯁꯤꯅꯤ, ꯁꯦꯜ ꯊꯨꯝꯅ ꯑꯋꯥꯠꯄꯁꯤꯡꯕꯨ ꯃꯦꯟꯁꯤꯟꯕꯅ ꯄꯨꯟꯁꯤꯒꯤ ꯄꯥꯟꯗꯝꯅꯤ ꯈꯜꯂꯝꯕ ꯋꯥꯈꯜ ꯃꯁꯥꯃꯛꯅ ꯂꯥꯜꯂꯦ ꯍꯥꯏꯅ ꯄꯥꯎꯈꯨꯝ ꯄꯤꯔꯛꯏ꯫ ꯍꯧꯖꯤꯛ ꯑꯃꯨꯛ ꯄꯨꯟꯁꯤ, ꯆꯥꯕ, ꯁꯦꯜ ꯊꯨꯝ, ꯁꯦꯠꯄꯒꯤ ꯑꯣꯏꯔꯛꯇ꯭ꯔꯦ꯫ ꯑꯩ ꯑꯇꯣꯞꯄꯗꯒꯤ ꯑꯍꯦꯟꯕ ꯑꯃꯅꯤ ꯎꯠꯄꯅ ꯃꯍꯥꯛꯀꯤ ꯄꯨꯟꯁꯤꯒꯤ ꯄꯥꯟꯗꯝꯅꯤ ꯈꯜꯂꯛꯂꯦ꯫ ꯑꯌꯥꯝꯕ ꯃꯤꯁꯤꯡ ꯂꯥꯏꯔꯕꯗꯒꯤ ꯁꯦꯜ ꯄꯥꯏꯕ ꯃꯤ ꯑꯃ ꯑꯣꯏꯕꯗꯤ ꯉꯝꯃꯤ, ꯑꯗꯨꯕꯨ ꯃꯍꯥꯛ ꯅꯨꯡꯉꯥꯏꯕ ꯄꯨꯟꯁꯤꯅꯤ ꯈꯜꯂꯤꯕ ꯃꯍꯥꯛꯀꯤ ꯑꯔꯥꯟꯕ ꯅꯨꯡꯉꯥꯏꯕꯒꯤ ꯋꯥꯈꯜꯒꯤ ꯄꯨꯟꯁꯤꯗ ꯄꯟꯗꯨꯅ ꯂꯩ꯫ ꯌꯦꯡꯕꯗ ꯃꯥꯏ ꯄꯥꯛꯄ, ꯃꯅꯨꯡꯗ ꯄꯦꯟꯗꯕ, ꯌꯦꯡꯕꯗ ꯃꯄꯨꯡ ꯐꯥꯕ, ꯃꯅꯨꯡꯗ ꯑꯍꯥꯡꯕ꯫ ꯁꯤꯒꯤ ꯃꯔꯝꯗ ꯀꯅꯥꯁꯨ ꯉꯥꯡꯅꯤꯡꯗꯦ, ꯇꯥꯅꯤꯡꯗꯦ꯫ ꯃꯔꯝꯗꯤ ꯃꯍꯥꯛ ꯃꯁꯥꯃꯛꯄꯨ ꯐꯣꯡꯗꯣꯛꯀꯦ ꯈꯟꯕꯒꯤ ꯃꯐꯝꯗ ꯀꯅꯥꯒꯨꯝꯕ ꯑꯃꯅ ꯍꯥꯏꯔꯁꯨ ꯃꯉꯣꯟꯗ ꯆꯩꯔꯤꯕꯅꯤ ꯍꯥꯏꯅ ꯈꯜꯂꯤ꯫ ꯑꯗꯨ ꯑꯣꯏꯔꯕꯗꯤ ꯇꯥꯅꯤꯡꯗꯕ, ꯍꯪꯅꯤꯡꯗꯕ ꯋꯥꯍꯪ ꯑꯃꯃꯨꯛ ꯍꯪꯒꯦ꯫ ꯉꯥꯏꯍꯥꯛꯀꯤ ꯅꯨꯡꯉꯥꯏꯕꯅ ꯑꯁꯨꯛ ꯅꯨꯡꯉꯥꯏꯔꯕꯗꯤ ꯋꯥꯈꯜꯗ ꯑꯋꯥꯕ ꯄꯣꯠꯂꯨꯝ ꯑꯃ ꯂꯩꯔꯤꯕ ꯀꯔꯤꯒꯤꯅꯣ? ꯄꯨꯝꯅꯃꯛ ꯂꯩꯔꯕꯁꯨ ꯑꯋꯥꯠꯄ ꯑꯃꯒꯨꯝ ꯐꯥꯎꯔꯤꯕ ꯀꯔꯤꯒꯤꯅꯣ? ꯋꯥꯈꯜ ꯐꯥꯎꯔꯛꯄ ꯁꯤ ꯑꯁꯣꯟꯕ ꯑꯃ ꯑꯣꯏꯕꯅ ꯅꯠꯇꯦ, ꯄꯨꯟꯁꯤꯗ ꯃꯥꯏꯊꯤꯔꯦ ꯍꯥꯏꯕ ꯅꯠꯇꯦ꯫ ꯁꯤ ꯃꯤ ꯑꯃꯒꯤ ꯑꯁꯦꯡꯕ ꯂꯟꯅꯤ꯫ ꯋꯥꯈꯜꯁꯤ ꯐꯥꯎꯔꯛꯄ, ꯀꯔꯤꯒꯨꯝꯕ ꯃꯌꯦꯛ ꯁꯦꯡꯗꯕ ꯂꯩꯆꯤꯜꯅ ꯀꯨꯞꯁꯤꯟꯕ ꯂꯝꯕꯤꯕꯨ ꯃꯌꯦꯛ ꯁꯦꯡꯕ ꯃꯉꯥꯜ ꯊꯧꯕ ꯄꯨꯟꯁꯤꯗ ꯆꯠꯄꯒꯤ ꯐꯥꯎꯔꯛꯄ ꯋꯥꯈꯜꯅꯤ꯫ ꯃꯐꯝꯁꯤꯗꯒꯤ ꯅꯪꯅ ꯑꯋꯥꯕꯗꯒꯤ ꯆꯦꯟꯕ ꯂꯦꯞꯄꯤ, ꯈꯪꯅꯕ ꯍꯣꯠꯅꯔꯛꯏ, ꯋꯥꯍꯪ ꯍꯪꯂꯛꯏ꯫ ꯃꯔꯝꯗꯤ ꯃꯤ ꯑꯃꯅ ꯄꯨꯟꯁꯤꯗ ꯊꯦꯡꯅꯕ ꯑꯋꯥꯕ ꯀꯌꯥꯗꯒꯤ ꯇꯨꯡꯗ ꯑꯁꯦꯡꯕ ꯄꯨꯟꯁꯤꯒꯤ ꯃꯁꯛ ꯈꯪꯅꯕ ꯍꯣꯠꯅꯔꯛꯏ꯫ ꯑꯗꯨ ꯑꯣꯏꯔꯕꯗꯤ ꯋꯥꯍꯪꯒꯤ ꯄꯥꯎꯈꯨꯝ ꯁꯣꯏꯗꯅ ꯈꯨꯝꯃꯝꯃꯨ꯫ ꯑꯍꯥꯟꯕ ꯋꯥꯍꯪ, ꯅꯪ ꯑꯇꯣꯞꯄꯒ ꯃꯥꯌꯣꯛꯅꯒꯗ꯭ꯔꯥ ꯅꯠꯇ꯭ꯔꯒ ꯅꯁꯥꯃꯛꯀ ꯃꯥꯌꯣꯛꯅꯒꯗ꯭ꯔꯥ? ꯑꯅꯤꯁꯨꯕꯗ, ꯑꯅꯧꯕ ꯆꯍꯤꯅ ꯂꯥꯛꯄꯒ ꯂꯣꯏꯅꯅ ꯅꯪ ꯅꯁꯥꯃꯛꯄꯨ ꯍꯣꯡꯗꯣꯛꯄ ꯉꯝꯒꯗ꯭ꯔꯥ? ꯑꯍꯨꯝꯁꯨꯕꯗ, ꯆꯍꯤ ꯈꯨꯗꯤꯡꯒꯤ ꯅꯁꯥꯃꯛꯄꯨ ꯍꯣꯡꯗꯣꯛꯅꯕ ꯍꯣꯠꯅꯩ, ꯑꯗꯨꯕꯨ ꯅꯪꯅ ꯀꯩꯗꯧꯅꯨꯡꯗ ꯅꯁꯥꯃꯛꯄꯨ ꯈꯪꯅꯕ ꯍꯣꯠꯅꯈꯤꯕ꯭ꯔꯥ? ꯃꯔꯤꯁꯨꯕꯗ, ꯄꯨꯟꯁꯤ ꯑꯁꯨꯛ ꯂꯨꯕ ꯅꯠꯇ꯭ꯔꯒ ꯑꯋꯥꯕ ꯑꯣꯏꯔꯕꯗꯤ ꯏꯪ ꯆꯤꯛꯄ ꯅꯨꯡꯉꯥꯏꯕ ꯃꯄꯥꯟꯗ ꯊꯤꯕꯒꯤ ꯃꯍꯨꯠꯇ ꯅꯁꯥꯃꯛꯀꯤ ꯃꯅꯨꯡꯗ ꯂꯩꯕ꯭ꯔꯥ ꯍꯥꯏꯕ ꯋꯥꯍꯪ ꯑꯃꯨꯛ ꯐꯥꯎꯕ ꯊꯣꯛꯂꯛꯇ꯭ꯔꯤꯕ ꯀꯔꯤꯒꯤꯅꯣ? ꯃꯉꯥꯁꯨꯕꯗ, ꯅꯪꯅ ꯑꯇꯣꯞꯄꯗ ꯐꯠꯇꯦ ꯂꯥꯜꯂꯦ ꯍꯥꯏ, ꯑꯗꯨꯕꯨ ꯅꯪꯅ ꯅꯁꯥꯃꯛꯀꯤ ꯑꯀꯤꯕꯒ ꯀꯔꯝꯕ ꯃꯇꯝꯗ ꯃꯥꯌꯣꯛꯅꯈꯤ? ꯇꯔꯨꯛꯁꯨꯕꯗ, ꯅꯪꯅ ꯆꯨꯝꯂꯦ ꯈꯟꯕꯗꯨ ꯇꯧꯔꯤꯕ꯭ꯔꯥ ꯅꯠꯇ꯭ꯔꯒ ꯑꯇꯣꯞꯄꯅ ꯍꯔꯥꯎꯅꯤ ꯈꯟꯕꯗꯨ ꯇꯧꯔꯤꯕ꯭ꯔꯥ? ꯇꯔꯦꯠꯁꯨꯕꯗ, ꯀꯔꯤꯒꯨꯝꯕ ꯄꯨꯝꯅꯃꯛ ꯆꯞ ꯆꯥꯅꯕ ꯄꯨꯝꯅꯃꯛ ꯆꯨꯝꯂꯦ ꯈꯜꯂꯕꯗꯤ, ꯀꯔꯤꯒꯤ ꯍꯧꯖꯤꯛꯁꯨ ꯋꯥꯈꯜꯗ ꯅꯨꯡꯉꯥꯏꯇꯕ ꯐꯥꯎꯔꯤꯕ ꯀꯔꯤꯒꯤꯅꯣ? ꯅꯤꯄꯥꯜꯁꯨꯕꯗ, ꯅꯪ ꯁꯨꯞꯅꯇꯒꯤ ꯍꯤꯡꯅꯕ ꯍꯣꯠꯅꯔꯤꯕ꯭ꯔꯥ ꯅꯠꯇ꯭ꯔꯒ ꯇꯁꯦꯡꯅ ꯄꯨꯟꯁꯤ ꯍꯤꯡꯂꯤꯕ꯭ꯔꯥ? ꯃꯥꯄꯜꯁꯨꯕꯗ, ꯀꯔꯤꯒꯨꯝꯕ ꯅꯉꯣꯟꯗ ꯂꯩꯔꯤꯕꯁꯤꯡꯗꯨ ꯄꯨꯝꯅꯃꯛ ꯃꯨꯟꯈ꯭ꯔꯕꯗꯤ, ꯅꯪ ꯍꯧꯖꯤꯛꯁꯨ ꯍꯤꯡꯕ ꯉꯝꯒꯗ꯭ꯔꯥ? 10ꯁꯨꯕꯗ, ꯑꯔꯣꯏꯕ ꯋꯥꯍꯪ, ꯑꯅꯧꯕ ꯆꯍꯤꯁꯤꯗ ꯅꯪꯅ ꯅꯁꯥꯃꯛꯄꯨ ꯍꯣꯡꯗꯣꯛꯅꯕ ꯍꯣꯠꯅꯒꯗ꯭ꯔꯥ ꯅꯠꯇ꯭ꯔꯒ ꯅꯁꯥꯃꯛꯄꯨ ꯈꯪꯅꯕ ꯍꯣꯠꯅꯒꯗ꯭ꯔꯥ? ꯚꯤꯗꯤꯑꯣꯁꯤ ꯈꯖꯤꯛꯇꯪ ꯑꯣꯏꯔꯕꯁꯨ ꯊꯃꯣꯏ ꯁꯦꯡꯅ ꯋꯥ ꯉꯥꯡꯕ ꯚꯣꯏꯁ ꯃꯈꯣꯜ ꯑꯃꯅꯤ ꯈꯜꯂꯕꯗꯤ, ꯋꯥꯍꯪꯁꯤꯡꯁꯤꯅ ꯅꯪꯕꯨ ꯋꯥꯈꯜ ꯈꯜꯍꯟꯕꯗ ꯉꯥꯏꯍꯥꯛ ꯂꯦꯞꯍꯜꯂꯕꯗꯤ ꯑꯩꯒꯤ ꯋꯥꯖꯃꯜ ꯐꯪꯂꯦ꯫ ꯆꯦꯅꯦꯜꯁꯤ ꯚꯥꯏꯔꯦꯜ ꯑꯣꯏꯕꯒꯤ ꯅꯠꯇꯦ, ꯁꯤ ꯉꯁꯤꯒꯤ ꯃꯤꯁꯤꯡꯒꯤ ꯃꯤꯡꯁꯦꯜꯅꯤ꯫ ꯃꯁꯥꯃꯛꯄꯨ ꯇꯁꯦꯡꯅ ꯈꯪꯕ ꯄꯥꯝꯕ ꯃꯤꯁꯤꯡꯒꯤꯅꯤ꯫ ꯀꯔꯤꯒꯨꯝꯕ ꯁꯤꯒꯨꯝꯕ ꯀꯣꯟꯇꯦꯟꯠ ꯃꯌꯥꯝꯅ ꯈꯪꯐꯝ ꯊꯣꯛꯏ ꯈꯜꯂꯕꯗꯤ, ꯁꯤꯌꯔ ꯇꯧꯕꯗ ꯅꯁꯥꯃꯛꯄꯨ ꯀꯩꯗꯧꯅꯨꯡꯗ ꯊꯤꯡꯒꯅꯨ꯫ ꯃꯄꯥꯟꯗꯒꯤ ꯀꯟꯕ ꯑꯃ ꯑꯣꯏꯅ ꯎꯔꯒ ꯃꯅꯨꯡꯗ ꯑꯁꯣꯟꯕ ꯑꯃ ꯑꯣꯏꯕ ꯀꯔꯤꯒꯨꯝꯕ ꯅꯪꯅ ꯈꯜꯂꯕꯗꯤ, ꯀꯔꯤꯒꯨꯝꯕ ꯅꯪꯅ ꯁꯤꯒꯨꯝꯕ ꯋꯥꯍꯪ ꯀꯌꯥ ꯑꯃ ꯍꯪꯅꯕ ꯃꯈꯣꯜ ꯑꯃ ꯊꯣꯛꯐꯝ ꯊꯣꯛꯏ ꯈꯜꯂꯕꯗꯤ, ꯌꯦꯅꯤꯡ ꯃꯩꯔꯥꯅ ꯅꯪꯒꯤ ꯃꯇꯦꯡ ꯌꯥꯝꯅ ꯃꯊꯧ ꯇꯥꯏ꯫ ꯀꯣꯃꯦꯟꯇ ꯁꯣꯏꯗꯅ "ꯑꯩ ꯅꯪꯅ ꯍꯥꯏꯔꯤꯕꯁꯤꯡꯁꯤ ꯈꯪꯕ ꯉꯝꯂꯤ" ꯅꯠꯇ꯭ꯔꯒ "ꯉꯝꯗꯦ" ꯁꯣꯏꯗꯅ ꯍꯥꯏꯔꯛꯎ꯫ ꯅꯪꯒꯤ ꯀꯣꯃꯦꯟꯠ ꯑꯃꯅ, ꯂꯥꯏꯛ ꯑꯃꯅ, ꯁꯕꯁꯀ꯭ꯔꯥꯏꯕ ꯑꯃꯅ, ꯁꯤꯌꯔ ꯑꯃꯅ ꯆꯦꯅꯦꯜꯁꯤꯕꯨ ꯌꯥꯝꯅ ꯆꯥꯎꯅ ꯃꯇꯦꯡ ꯄꯥꯡꯂꯤ ꯍꯥꯏꯕ ꯀꯩꯗꯧꯅꯨꯡꯗ ꯀꯥꯎꯒꯅꯨ꯫ ꯅꯪꯒꯤ ꯃꯇꯦꯡ ꯌꯥꯎꯗꯅ ꯆꯦꯅꯦꯜꯁꯤ ꯃꯇꯝ ꯀꯨꯏꯅ ꯆꯠꯊꯕ ꯉꯝꯂꯣꯏ꯫ ꯅꯤꯡꯁꯤꯡꯕ ꯑꯃꯅ, ꯋꯥꯍꯪꯁꯤꯡꯒꯤ ꯄꯥꯎꯈꯨꯝ ꯅꯁꯥꯃꯛꯇ ꯁꯣꯏꯗꯅ ꯍꯪꯉꯨ, ꯃꯔꯝꯗꯤ ꯄꯥꯎꯈꯨꯝ ꯃꯄꯥꯟꯗ ꯅꯠꯇꯦ, ꯅꯪꯒꯤ ꯃꯅꯨꯡꯗꯅꯤ꯫ ꯚꯤꯗꯤꯑꯣꯁꯤꯕꯨ ꯃꯄꯨꯡ ꯐꯥꯅ ꯌꯦꯡꯕꯤꯕꯒꯤꯗꯃꯛ ꯊꯃꯣꯏ ꯁꯦꯡꯅ ꯊꯥꯒꯠꯆꯔꯤ꯫ Happy New Year!